ꯁꯣꯝꯗꯅ ꯂꯩꯁꯅꯥ ꯃꯐꯤ ꯃꯔꯣꯜꯗꯨ ꯉꯁꯤꯗꯤ ꯁꯟꯗꯦꯅꯤ ꯍꯥꯏꯗꯨꯅ ꯁꯨꯗꯣꯛ ꯆꯥꯝꯊꯣꯛꯅꯕ ꯍꯣꯠꯅꯔꯤ꯫ ꯏꯃꯨꯡꯗ ꯂꯩꯕ ꯐꯤꯔꯣꯜ ꯃꯈꯩ ꯄꯨꯊꯣꯔꯛꯇꯨꯅ ꯁꯨꯕ ꯍꯧꯔꯤ꯫ "ꯑꯦ, ꯀꯩꯗꯧꯔꯤꯕ ꯅꯪꯗꯤ ꯑꯗꯥ?" ꯅꯥꯀꯟꯗꯒꯤ ꯕꯦꯕꯤꯅ ꯍꯥꯏꯔꯛꯄꯅꯤ꯫ ꯂꯩꯁꯅꯥꯅ, "ꯊꯤ ꯐꯥꯏꯔꯤꯅꯦ, ꯐꯤ ꯁꯨꯔꯤꯁꯦ ꯀꯩꯗꯧꯔꯤꯅꯣꯌꯦ?" ꯂꯩꯁꯅꯥ ꯇꯞ ꯑꯃꯗ ꯐꯤꯗꯨ ꯃꯊꯪ ꯃꯊꯪ ꯁꯨꯔꯤ꯫ ꯃꯆꯦꯁꯨ ꯂꯩꯁꯅꯥꯒꯤ ꯅꯥꯀꯟꯗ ꯉꯦꯛ ꯐꯝꯊꯔꯒ ꯅꯣꯛꯂꯒ ꯍꯥꯏꯔꯛꯏ, "ꯏꯅꯥꯎꯗꯤ ꯍꯟꯗꯛꯇꯤ ꯊꯕꯛ ꯌꯥꯝ ꯐꯩꯗ꯫ ꯁꯨꯃꯥꯏꯅ ꯑꯣꯏꯔꯛꯀꯅꯤ ꯍꯥꯏꯕꯗꯤ ꯏꯆꯦꯗꯤ ꯊꯥꯕꯨ ꯊꯥꯖꯔꯨꯗ꯭ꯔꯕꯅꯤ꯫" "ꯌꯥꯔꯦ, ꯑꯁꯥꯏꯗ ꯑꯝꯇ ꯂꯩꯈ꯭ꯔꯣ꯫ ꯈꯣꯏꯗꯧꯅ ꯃꯔꯣꯜ ꯑꯃ ꯁꯥꯎꯅꯤꯡꯕꯅꯦ꯫" "ꯑꯦꯍꯦ, ꯑꯩꯗꯤ ꯉꯁꯥꯏꯗꯒꯤ ꯚꯥꯞꯄꯨ ꯑꯣꯏꯔꯨꯗ꯭ꯔꯦꯅꯦ꯫ ꯋꯥꯁꯤꯡ ꯃꯦꯆꯤꯟ ꯂꯩꯗꯨꯕꯨ ꯑꯗꯨꯗ ꯁꯨꯕ ꯀꯩꯗꯧꯒꯦ? ꯋꯥꯔꯅꯤ ꯋꯥꯅꯤ, ꯐꯤꯌꯥꯝꯁꯤꯒ꯫" ꯂꯩꯁꯅꯥ ꯐꯤ ꯁꯨꯅ ꯁꯨꯅ, "ꯆꯦ, ꯆꯥꯛꯇꯣ ꯆꯦꯅ ꯈꯔ ꯊꯥꯡꯒꯠꯄꯤꯔꯨꯔꯣ, ꯑꯩ ꯁꯤ ꯑꯝꯇ ꯂꯣꯏꯁꯤꯜꯂꯛꯀꯦ꯫ ꯋꯥꯁꯤꯡ ꯃꯦꯆꯤꯟꯗ ꯁꯨꯔ ꯀꯩꯗꯧꯗꯣꯏꯅꯣ? ꯋꯥꯊꯤ ꯋꯥꯔꯦꯝꯅꯤ꯫ ꯇꯟꯕꯒꯤ ꯍꯩꯅꯕꯤ ꯂꯩꯔꯛꯅꯕꯅꯦ, ꯁꯤꯅ ꯍꯦꯟꯅ ꯐꯩ꯫" ꯕꯦꯕꯤ ꯅꯣꯛꯂꯒ, "ꯐꯔꯦ ꯐꯔꯦ, ꯆꯦ ꯆꯪꯕꯤꯔꯒꯦ ꯆꯥꯛꯈꯨꯝꯗꯣ꯫" ꯑꯁꯤ ꯍꯥꯏꯗꯨꯅ ꯕꯦꯕꯤ ꯏꯃꯨꯡꯂꯣꯝꯗ ꯐꯠ ꯆꯪꯂꯛꯏ꯫ ꯁ꯭ꯀꯨꯜꯗꯅꯤ, ꯕ꯭ꯔꯦꯛꯀꯤ ꯃꯇꯝꯅꯤ꯫ ꯂꯩꯁꯅꯥ ꯁ꯭ꯀꯨꯜꯒꯤ ꯀꯦꯟꯇꯤꯟꯗ ꯃꯃꯥꯟꯅꯕꯤ ꯑꯅꯤꯗꯨꯒ ꯐꯝꯗꯨꯅ ꯀꯔꯤ ꯀꯔꯤꯅꯣ ꯆꯥꯗꯨꯅ ꯋꯥꯔꯤ ꯇꯧꯗꯨꯅ ꯂꯩꯔꯤ꯫ ꯇꯥꯟꯖꯥ ꯑꯗꯨꯗ ꯅꯨꯄꯥ ꯃꯔꯤ ꯃꯉꯥꯃꯨꯛ ꯃꯈꯣꯏꯅ ꯂꯩꯔꯤꯕ ꯑꯗꯣꯝꯗ ꯆꯪꯂꯛꯇꯨꯅ ꯃꯈꯣꯏꯅ ꯂꯩꯔꯤꯕ ꯑꯗꯨꯒꯤ ꯍꯦꯛ ꯅꯥꯀꯜꯗ ꯊꯥꯔꯤꯕ ꯐꯥꯟ ꯑꯁꯥꯡꯕꯗꯨꯗ ꯐꯝꯂꯛꯏ꯫ ꯉꯥꯟꯕ ꯂꯩꯁꯅꯥꯅ ꯐꯝꯂꯤꯕ ꯑꯗꯨ ꯎꯔꯗꯨꯅ ꯃꯥꯒꯤ ꯍꯥꯏꯔꯞ ꯈꯖꯥꯏ ꯅꯥꯝꯃ ꯆꯤꯡꯈꯠꯂꯒ ꯃꯤ ꯎꯁꯤꯠꯇꯕꯒꯤ ꯃꯑꯣꯡꯗꯨ ꯅꯣꯛꯂꯝꯃꯤ꯫ ꯑꯗꯨꯒ ꯀꯔꯦꯝꯅꯅ ꯍꯥꯏꯔꯛꯏ, "ꯑꯁ, ꯁ꯭ꯋꯥꯏꯁꯦ ꯃꯅꯝ ꯅꯝꯊꯤꯕ ꯑꯃ ꯅꯝꯗ꯭ꯔꯣ? ꯍꯥ ꯔꯥꯍꯨꯜ?" ꯔꯥꯍꯨꯜꯁꯨ ꯃꯇꯦꯡ ꯄꯥꯡꯁꯤꯜꯂꯛꯇꯨꯅ, "ꯍꯣꯏꯅꯦ꯫" ꯂꯩꯁꯅꯥ ꯉꯥꯟꯕ ꯍꯣꯏꯅ ꯍꯥꯏꯔꯤꯕꯗꯨ ꯂꯣꯏꯅ ꯈꯪꯉꯤ꯫ ꯑꯗꯨꯕꯨ ꯑꯣꯟꯁꯤꯟꯅꯕ ꯂꯦꯝꯗꯦ ꯈꯟꯗꯨꯅ ꯈꯪꯗꯕ ꯁꯥꯗꯨꯅ ꯇꯨꯃꯤꯟꯅ ꯂꯩ꯫ ꯉꯥꯟꯕ ꯃꯈꯥ ꯇꯥꯔꯛꯏ, "ꯂꯩꯅ ꯃꯅꯤꯡ ꯇꯝꯅ ꯁꯥꯠꯂꯁꯨ ꯂꯩꯗꯨ ꯍꯦꯛꯈꯤꯕ ꯅꯨꯃꯤꯠꯇ ꯃꯥꯒꯤ ꯄꯨꯟꯁꯤ ꯂꯣꯏꯔꯦ ꯍꯥꯏꯕꯁꯤ ꯈꯪꯗꯕ ꯃꯤꯁꯨ ꯌꯥꯎꯔꯤꯅꯦ ꯍꯧꯖꯤꯛ ꯃꯇꯝꯁꯦ꯫ ꯑꯗꯨꯒ ꯑꯃꯔꯣꯝꯗ ꯍꯥꯏꯔꯒꯅ ꯂꯩꯅ ꯁꯥꯠꯅꯤꯡꯉꯤ ꯍꯥꯏꯗꯨꯅ ꯃꯥꯕꯨ ꯈꯨꯝꯖꯤꯜꯂꯤꯕ ꯂꯩꯅꯥ ꯑꯗꯨꯕꯨ ꯏꯟꯒꯥꯏꯔꯒ ꯁꯥꯠꯂꯨꯔꯕꯗꯤ ꯂꯩꯗꯨ ꯂꯧꯕ ꯌꯥꯈꯤꯗ꯭ꯔꯅꯦ? ꯀꯩ ꯍꯥꯏꯅꯤꯡꯒꯦ ꯔꯥꯍꯨꯜ, ꯑꯩꯅ ꯍꯥꯏꯁꯦ?" ꯑꯁꯤ ꯍꯥꯏꯔꯒ ꯅꯨꯄꯥ ꯃꯔꯤ ꯃꯉꯥꯗꯨ ꯍꯧꯅ ꯅꯣꯛꯊꯣꯔꯛꯏ꯫ ꯁꯣꯝꯗꯁꯨ ꯊꯪꯅꯅ ꯐꯝꯂꯤꯕꯤ ꯂꯩꯁꯅꯥꯍꯣꯏꯒꯤ ꯀꯥꯡꯕꯨꯗꯨ ꯅꯨꯄꯥꯁꯤꯡꯗꯨꯅ ꯉꯥꯡꯂꯤꯕꯗꯨ ꯇꯥꯕ ꯉꯝꯂꯛꯇ꯭ꯔꯦ꯫ ꯑꯗꯨꯅ ꯂꯩꯁꯅꯥ ꯐꯝꯂꯝꯕꯗꯒꯤ ꯐꯨꯛ ꯍꯧꯒꯠꯂꯒ ꯉꯥꯟꯕꯍꯣꯏꯒꯤ ꯃꯅꯥꯛꯇ ꯆꯪꯁꯤꯜꯂꯛꯇꯨꯅ ꯑꯣꯟꯁꯤꯟꯗꯨꯅ ꯍꯥꯏꯔꯛꯏ, "ꯍꯦ, ꯅꯪꯒꯤꯗꯣ ꯑꯩꯈꯣꯏꯗꯅꯤꯅꯦ ꯍꯥ?" ꯉꯥꯟꯕ ꯇꯞꯅ ꯊꯧꯁꯥꯗꯅ, "ꯑꯩꯕꯨ ꯅꯉꯣꯟꯗ ꯀꯔꯤ ꯑꯀꯥꯏꯕ ꯇꯧꯈ꯭ꯔꯒꯦꯅꯦ ꯍꯥ?" ꯂꯩꯁꯅꯥ ꯍꯟꯗꯛꯇꯤ ꯁꯥꯎꯅ, "ꯑꯣꯏ, ꯅꯌꯨꯝꯗ ꯉꯥꯎꯕꯗꯣ ꯁ꯭ꯋꯥꯏꯗ ꯉꯥꯎꯔꯛꯀꯅꯣ, ꯌꯥꯅꯤꯡꯗꯦ꯫ ꯋꯥꯉꯥꯡ ꯁꯉꯥꯡ ꯍꯥꯏꯕꯁꯦ ꯌꯥꯝ ꯂꯨꯕꯅꯦ꯫ ꯄꯨꯡꯆꯥ ꯆꯥꯔꯒ ꯍꯤꯡꯕ ꯃꯤ ꯌꯥꯝ ꯃꯥꯜꯂꯦ꯫" ꯉꯥꯟꯕꯁꯨ ꯍꯟꯗꯦ, ꯃꯈꯥ ꯇꯥꯗꯨꯅ ꯐꯝꯂꯝꯕ ꯃꯁꯥꯗꯨ ꯐꯨꯛ ꯍꯧꯒꯠꯂꯒ ꯂꯩꯁꯅꯥꯗ ꯑꯣꯟꯁꯤꯟꯗꯨꯅ ꯍꯥꯏꯔꯛꯏ, "ꯑꯣꯏ, ꯅꯪꯅ ꯉꯥꯡꯅꯤꯡꯉꯦ ꯍꯥꯏꯗꯅ ꯍꯦꯛꯇ ꯉꯥꯡꯕ ꯌꯥꯕ꯭ꯔꯥ ꯑꯩꯁꯦ, ꯍꯥ?" ꯅꯨꯄꯥ ꯅꯨꯄꯤ ꯑꯅꯤꯗꯨ ꯑꯁꯨꯝꯅ ꯁꯪꯒꯠꯅꯔꯛꯄꯗ ꯅꯥꯀꯟ ꯅꯥꯀꯟꯒꯤ ꯀꯥꯡꯕꯨꯁꯤꯡꯗꯨꯅ ꯄꯨꯊꯣꯛꯅꯕ ꯍꯣꯠꯅꯔꯤ꯫ ꯁꯣꯅꯤꯅ, "ꯁꯦ ꯂꯥꯛꯑꯣ ꯂꯩꯁꯅꯥ, ꯌꯥꯔꯦꯕ, ꯇꯣꯛꯑꯣꯕ꯫" ꯑꯁꯨꯝꯅ ꯅꯨꯄꯤ ꯑꯅꯤꯗꯨꯅ ꯂꯩꯁꯅꯥꯕꯨ ꯀꯦꯟꯇꯤꯟꯗꯨꯗꯒꯤ ꯄꯨꯊꯣꯔꯛꯏ꯫ ꯉꯥꯟꯕꯗꯤ ꯍꯟꯗꯦ, ꯃꯥꯒꯤ ꯃꯤ ꯎꯁꯤꯠꯇꯕ ꯃꯤꯅꯣꯛ ꯑꯗꯨ ꯑꯃꯨꯛ ꯅꯣꯛꯂꯝꯃꯤ꯫ ꯉꯥꯟꯕꯒꯤ ꯃꯑꯣꯡ ꯑꯗꯨ ꯎꯕꯗ ꯂꯩꯁꯅꯥꯗꯤ ꯃꯁꯥꯗꯨ ꯇꯤꯡ ꯂꯥꯎꯔꯦ꯫ ꯁꯥꯎꯅꯤꯡꯕꯅ ꯃꯁꯥꯗꯨ ꯃꯩ ꯍꯧꯔꯦ꯫ ꯑꯗꯨꯕꯨ ꯑꯁꯥꯎꯕꯗꯨ ꯊꯃꯣꯏꯗ ꯐꯥꯊꯗꯨꯅ ꯑꯗꯨꯃꯛ ꯎꯠꯊꯣꯛꯎꯗ꯭ꯔꯦ꯫ ꯀꯦꯟꯇꯤꯟꯗꯒꯤ ꯊꯣꯔꯛꯄꯗ ꯊꯧꯕꯅ ꯈꯪꯍꯥꯏ ꯍꯥꯏꯔꯛꯏ꯫ "ꯀꯩꯗꯧꯔꯦ ꯂꯩꯁꯅꯥ?" ꯂꯩꯁꯅꯥ ꯃꯁꯥꯗꯨ ꯐꯥꯊꯖꯗꯨꯅ ꯃꯍꯧꯁꯥꯒꯤ ꯃꯥꯏꯊꯣꯡꯗ ꯅꯣꯛꯂꯒ, "ꯀꯩꯁꯨ ꯇꯧꯗꯤꯌꯦ꯫" ꯊꯧꯕ ꯅꯣꯛꯃꯤ ꯅꯣꯛꯃꯤ, "ꯅꯁꯥꯗꯨ ꯀꯩꯅꯣꯝ ꯏꯇꯧ ꯇꯧꯏꯗ꯫" ꯂꯩꯁꯅꯥ ꯁꯣꯔ ꯑꯁꯥꯡꯕ ꯑꯃ ꯍꯣꯟꯗꯣꯛꯂꯒ ꯀꯔꯤꯁꯨ ꯈꯜꯂꯨꯕ ꯇꯧꯗ ꯐꯠ ꯍꯥꯏꯗꯣꯔꯛꯏ ꯅꯣꯛꯂꯒ, "ꯊꯧꯕ, ꯑꯩ ꯅꯉꯣꯟꯗ ꯋꯥ ꯑꯝꯗꯤ ꯍꯥꯏꯅꯤꯡꯉꯦ꯫" ꯊꯧꯕ ꯇꯞꯅ ꯐꯥꯒꯤꯒꯤ ꯃꯑꯣꯡꯗ ꯅꯣꯛꯐꯦꯠ ꯇꯧꯔꯒ, "ꯀꯩꯅꯣ, ꯉꯁꯤꯗꯤ ꯒ꯭ꯌꯥꯟ ꯌꯥꯝ ꯇꯥꯈꯠꯂꯛꯏꯗ꯫" "ꯑꯗꯣ ꯑꯩ ꯀꯣꯟꯅ ꯍꯥꯏꯔꯒꯦ꯫" "ꯑꯦ, ꯀꯞꯄꯤꯔꯣ? ꯑꯩꯗꯤ ꯉꯁꯤꯅ ꯑꯍꯥꯟꯕ ꯎꯔꯤꯁꯤꯅꯤ, ꯂꯩꯁꯅꯥꯅ ꯁꯨꯃꯥꯏꯅꯒ ꯒ꯭ꯌꯥꯟ ꯇꯥꯅ ꯅꯣꯛꯑ ꯅꯣꯛꯑꯒ ꯀꯞꯄꯒ ꯋꯥꯒ ꯍꯥꯏꯁꯦ꯫ ꯑꯗꯣ ꯀꯩꯒꯤꯅꯣꯕ? ꯀꯩꯗꯧꯔꯒꯦꯕ?" ꯃꯤꯒꯤ ꯃꯁꯛ ꯈꯦꯠꯅꯕꯒꯨꯝ ꯃꯤꯑꯣꯏꯕꯒꯤ ꯋꯥꯈꯜꯁꯨ ꯇꯣꯉꯥꯜꯂꯦ꯫" ꯊꯧꯕ ꯄꯨꯛꯅꯤꯡ ꯆꯪꯅ, "ꯆꯨꯝꯃꯤ ꯂꯩꯁꯅꯥ꯫ ꯑꯩꯈꯣꯏ ꯃꯤꯑꯣꯏꯕꯒꯤ ꯋꯥꯈꯜꯁꯦ ꯇꯣꯉꯥꯟ ꯇꯣꯉꯥꯜꯂꯦ꯫ ꯑꯗꯨꯒ ꯃꯤ ꯑꯃꯒꯤ ꯑꯄꯥꯝꯕ ꯄꯥꯝꯗꯕ, ꯁꯥꯎꯅꯤꯡꯕ ꯁꯥꯎꯅꯤꯡꯗꯕ, ꯄꯦꯟꯕ ꯄꯦꯟꯗꯕ ꯀꯌꯥ ꯑꯃ ꯃꯤꯑꯣꯏꯕꯒꯤ ꯋꯥꯈꯜꯗ ꯐꯥꯎꯔꯤꯕ ꯏꯍꯨꯜꯁꯤꯡ ꯐꯅ ꯈꯪꯍꯟꯗꯅ ꯂꯣꯠꯁꯤꯟꯅꯕ ꯍꯣꯠꯅꯔꯕꯁꯨ ꯃꯥꯏꯊꯣꯡꯗ ꯑꯗꯨꯃꯛ ꯈꯪꯕꯅꯤ꯫ ꯀꯅꯥꯒꯨꯝꯕꯁꯤꯡꯅ ꯍꯥꯏꯅꯩ ꯃꯗꯨꯗꯤ "Face is the index of mind" ꯍꯥꯏꯗꯅ꯫ ꯑꯗꯨꯅ ꯅꯪꯅ ꯇꯧꯔꯤꯕ, ꯑꯣꯏꯔꯤꯕ ꯑꯃꯗꯤ ꯈꯜꯂꯤꯕ ꯄꯨꯝꯅꯃꯛ ꯑꯩꯅ ꯈꯔꯗ ꯑꯣꯏꯔꯁꯨ ꯈꯪꯕ ꯉꯝꯃꯦ꯫ ꯑꯗꯨꯅ ꯁꯦꯡꯅ ꯍꯦꯛꯇ ꯍꯥꯏꯌꯨ꯫" ꯂꯩꯁꯅꯥ ꯅꯣꯛꯂꯒ, "ꯀꯩꯁꯨ ꯇꯧꯗꯤꯌꯦ꯫ ꯐꯔꯦ ꯊꯧꯕ, ꯑꯩꯈꯣꯏ ꯊꯣꯛꯑꯝꯃꯒꯦꯀꯣ꯫" ꯑꯁꯤ ꯍꯥꯏꯗꯨꯅ ꯂꯩꯁꯅꯥ ꯀꯦꯟꯇꯤꯟꯒꯤ ꯂꯝꯕꯤꯗꯨꯗꯒꯤ ꯊꯣꯛꯈ꯭ꯔꯦ꯫ ꯅꯨꯄꯤ ꯑꯅꯤꯗꯨꯁꯨ ꯃꯇꯨꯡ ꯏꯟꯅꯈ꯭ꯔꯦ꯫ ꯊꯧꯕ ꯂꯩꯁꯅꯥꯅ ꯆꯠꯈ꯭ꯔꯤꯕ ꯑꯗꯨ ꯌꯦꯡꯗꯨꯅ ꯅꯣꯛꯐꯦꯠ ꯇꯧꯅ ꯌꯦꯡꯉꯒ ꯂꯩꯍꯧꯏ꯫ ꯅꯨꯃꯤꯗꯥꯡꯒꯤ ꯃꯇꯝꯅꯤ꯫ ꯆꯥꯛ ꯏꯁꯤꯡ ꯇꯣꯛꯄ ꯂꯣꯏꯔꯗꯨꯅ ꯂꯩꯁꯅꯥ ꯃꯥꯒꯤ ꯀꯥꯗ ꯉꯥꯏꯍꯥꯛ ꯐꯝꯗꯨꯅ ꯁ꯭ꯇꯗꯤ ꯇꯦꯕꯜ ꯂꯩꯔꯤꯕ ꯑꯗꯨꯒꯤ ꯃꯃꯥꯡꯗ ꯊꯥꯔꯤꯕ ꯆꯤꯌꯥꯔ ꯑꯗꯨꯗ ꯐꯝꯗꯨꯅ ꯃꯁꯥꯗꯨ ꯉꯥꯏꯍꯥꯛ ꯋꯥꯈꯜ ꯇꯧꯖꯔꯤ꯫ ꯂꯩꯁꯅꯥ ꯉꯁꯥꯏꯒꯤ ꯊꯧꯕꯒꯤ ꯃꯔꯧ ꯂꯩꯕ ꯋꯥꯗꯨ ꯅꯤꯡꯁꯤꯡꯂꯛꯇꯨꯅ ꯄꯨꯛꯅꯤꯡꯗ ꯀꯔꯤꯒꯨꯝꯕ ꯑꯃ ꯐꯥꯎꯕꯒꯨꯝ ꯇꯧꯔꯤ꯫ ꯃꯁꯥꯅ ꯃꯁꯥꯕꯨ ꯋꯥꯍꯪ ꯀꯌꯥ ꯀꯌꯥ ꯍꯪꯖꯩ꯫ ꯋꯥꯈꯜꯗ, "ꯊꯧꯕ, ꯅꯪꯅ ꯍꯥꯏꯔꯤꯕ ꯋꯥꯍꯩꯁꯤꯡꯗꯨꯒꯤ ꯑꯔꯊ ꯑꯩ ꯈꯪꯉꯦ꯫ ꯑꯩꯁꯨ ꯅꯪꯕꯨ ꯅꯨꯡꯁꯤꯌꯦ꯫ ꯅꯨꯄꯤ ꯑꯩꯅ ꯀꯔꯝꯅ ꯅꯪꯒꯤ ꯅꯐꯝꯗ ꯅꯨꯡꯁꯤ ꯐꯣꯡꯗꯣꯛꯀꯅꯤ? ꯑꯩꯅ ꯅꯐꯝꯗ ꯐꯣꯡꯗꯣꯛꯂꯨꯔꯒ ꯅꯪꯅ ꯀꯔꯤ ꯍꯥꯏꯔꯛꯄ? ꯑꯩꯕꯨ ꯇꯧꯉꯝꯕꯤꯅꯤ ꯈꯟꯈꯤꯒꯗ꯭ꯔꯥ? ꯑꯗꯨꯒ ꯑꯃꯔꯣꯝꯗꯅ ꯅꯪꯗꯤ ꯑꯩꯒꯤ ꯄꯤꯛꯂꯤꯉꯩꯗꯒꯤ ꯇꯤꯟꯅꯔꯛꯄ ꯃꯔꯨꯞꯅꯦ꯫ ꯑꯩꯅ ꯀꯔꯝꯅ ꯅꯨꯡꯁꯤ ꯍꯥꯏꯒꯅꯤ?" ꯑꯁꯨꯝꯅ ꯋꯥꯈꯜ ꯈꯟꯅ ꯈꯟꯅ ꯅꯨꯃꯤꯠ ꯑꯗꯨ ꯍꯧꯈ꯭ꯔꯦ꯫ ꯃꯇꯝ ꯃꯥꯒꯤ ꯈꯣꯡꯆꯠꯇꯤ ꯀꯅꯥꯅꯁꯨ ꯉꯥꯏꯕꯤꯗꯦ꯫ ꯃꯇꯝ ꯈꯔ ꯍꯧꯈ꯭ꯔꯦ꯫ ꯅꯥꯀꯦꯟ ꯊꯥꯗꯒꯤ ꯌꯦꯅꯤꯡꯊꯥ ꯂꯥꯛꯄꯒꯨꯝ ꯇꯥꯏꯕꯪꯄꯥꯜꯒꯤ ꯈꯣꯡꯆꯠ ꯂꯦꯞꯄ ꯂꯩꯇ ꯑꯗꯨꯃꯛ ꯆꯠꯂꯤ꯫ ꯑꯗꯨꯝ ꯑꯣꯏꯅꯃꯛ ꯅꯣꯡꯃ ꯅꯣꯡꯃꯒꯤ ꯂꯩꯁꯅꯥꯒꯤ ꯑꯍꯣꯡꯕ ꯎꯔꯛꯂꯝꯃꯤ꯫ ꯂꯥꯏꯔꯤꯛ ꯄꯥꯅꯤꯡꯉꯝꯗ꯭ꯔꯕ ꯂꯩꯁꯅꯥ ꯉꯁꯤꯗꯤ ꯂꯥꯏꯔꯤꯛꯇ ꯊꯋꯥꯏ ꯌꯥꯎꯕꯤ ꯑꯣꯏꯔꯛꯂꯦ꯫ ꯑꯗꯨꯃꯛ ꯁ꯭ꯀꯨꯜ ꯆꯠꯅꯤꯡꯉꯝꯗꯕꯗꯨꯁꯨ ꯊꯋꯥꯏ ꯌꯥꯎꯅ ꯆꯠꯄꯒꯤ ꯍꯦꯕꯤꯠ ꯊꯝꯂꯛꯂꯤ꯫ ꯍꯥꯏꯅꯕ ꯂꯩ, ꯅꯨꯡꯁꯤꯕ ꯑꯃꯅ ꯅꯨꯡꯁꯤꯕ ꯑꯃꯒꯤꯗꯃꯛ ꯈꯟꯖꯕꯗ ꯑꯀꯤꯕ ꯑꯃꯠꯇ ꯂꯩꯇꯦ ꯍꯥꯏꯗꯨꯅꯤ꯫ ꯁꯥꯎꯅꯤꯡꯕ ꯀꯌꯥ ꯂꯩꯔꯕꯁꯨ ꯁꯥꯎꯕ ꯉꯝꯗ, ꯄꯥꯝꯃꯨꯕ ꯄꯥꯝꯃꯨꯕꯤ ꯃꯥꯒꯤ ꯃꯁꯛ ꯈꯣꯟꯖꯦꯜ ꯇꯥꯕꯗ ꯄꯨꯝꯅꯃꯛ ꯃꯥꯡꯈꯤ꯫ ꯑꯗꯨꯒ ꯑꯃꯨꯛꯁꯨ ꯅꯨꯡꯁꯤꯕꯒꯤꯗꯃꯛ ꯅꯨꯡꯁꯤꯕ ꯃꯍꯥꯛꯅ ꯃꯍꯧꯁꯥꯒꯤ ꯐꯠꯇꯕ ꯍꯩꯅꯕꯤ ꯀꯌꯥ ꯑꯃꯕꯨꯁꯨ ꯍꯣꯡꯗꯣꯛꯄ ꯉꯝꯍꯜꯂꯤ꯫ ꯃꯇꯝ ꯃꯥꯗꯤ ꯑꯁꯨꯝ ꯍꯧꯈꯤꯕꯅ ꯃꯦꯇ꯭ꯔꯤꯛꯀꯤ ꯑꯦꯛꯖꯥꯝꯁꯨ ꯀꯨꯏꯁꯤꯜꯂꯛꯇ꯭ꯔꯦ꯫ ꯅꯥꯀꯜ ꯑꯃꯔꯣꯝꯗꯅ ꯂꯩꯁꯅꯥꯒꯤ ꯑꯍꯣꯡꯕꯁꯨ ꯑꯁꯨꯝ ꯑꯁꯨꯝ ꯅꯣꯡꯃ ꯅꯣꯡꯃꯒꯤ ꯍꯣꯡꯂꯛꯂꯤ꯫ ꯍꯥꯏꯅ ꯇꯥꯅꯕ ꯌꯥꯗꯕ ꯅꯨꯄꯥꯒꯤ ꯁꯛꯂꯣꯟ ꯀꯌꯥ ꯂꯧꯔꯝꯕꯤ ꯂꯩꯁꯅꯥ ꯉꯁꯤꯗꯤ ꯂꯩꯅꯥꯒꯨꯝ ꯊꯣꯠ ꯅꯧꯗꯨꯅ ꯏꯪ ꯇꯞꯄꯤ, ꯋꯥꯍꯩ ꯋꯥꯇꯥꯗ ꯆꯪꯈꯣꯟꯕꯤ ꯁꯛꯂꯣꯟ ꯑꯃ ꯑꯣꯟꯗꯨꯅ ꯅꯨꯄꯤ ꯑꯃꯒꯤ ꯑꯁꯦꯡꯕ ꯃꯁꯛ ꯄꯨꯔꯛꯇꯨꯅ ꯑꯁꯦꯡꯕ ꯃꯩꯇꯩ ꯅꯨꯄꯤ ꯑꯃꯒꯤ ꯃꯁꯛ ꯃꯒꯨꯟ ꯃꯆꯦꯠ ꯑꯃꯠꯇ ꯋꯥꯠꯇꯕ ꯃꯁꯛ ꯑꯗꯨ ꯑꯣꯏꯔꯛꯂꯦ꯫ ꯃꯁꯛ ꯐꯖꯕꯒꯤ ꯃꯊꯛꯇ ꯃꯍꯥꯛꯀꯤ ꯏꯪ ꯇꯞꯄꯤ ꯃꯇꯧꯗꯨꯅ ꯃꯒꯨꯟ ꯊꯣꯏꯅ ꯍꯥꯞꯂꯤ꯫ ꯁꯞꯇ꯭ꯔ ꯀꯟꯕꯗ ꯆꯥꯡꯗꯝꯅꯐꯝ ꯂꯩꯔꯝꯗ꯭ꯔꯕ ꯂꯩꯁꯅꯥꯗꯨ ꯍꯧꯖꯤꯛꯇꯤ ꯈ꯭ꯋꯥꯏꯗꯒꯤ ꯏꯪꯖ ꯇꯞꯆꯕꯤ ꯂꯩꯔꯥꯡ ꯑꯃꯒꯨꯝ ꯊꯣꯠ ꯅꯧꯈ꯭ꯔꯦ꯫ ꯃꯇꯧ ꯀꯔꯝꯅ ꯑꯁꯨꯝꯅ ꯑꯣꯏꯔꯛꯈꯤꯕꯅꯣ? ꯀꯔꯝꯅ ꯁꯪꯁꯥꯔ ꯑꯁꯤꯗ ꯆꯪꯖꯐꯝ ꯂꯧꯈꯤꯕꯅꯣ? ꯀꯅꯥꯒꯤ ꯋꯥꯍꯩꯅ ꯑꯁꯨꯝꯅ ꯑꯣꯏꯍꯟꯈꯤꯕꯅꯣ? ꯁ꯭ꯀꯨꯜꯗꯅꯤ꯫ ꯂꯩꯁꯅꯥ, ꯉꯁꯤꯗꯤ ꯀꯦꯟꯇꯤꯟꯗ ꯆꯠꯂꯨꯁꯤꯗꯅ꯫ ꯁꯣꯅꯤꯅ ꯍꯥꯏꯔꯛꯄꯅꯤ ꯐꯝꯗꯨꯅ ꯂꯩꯔꯤꯕꯤ ꯂꯩꯁꯅꯥꯗ꯫ ꯇꯁꯦꯡꯕꯗꯤ ꯂꯩꯁꯅꯥ ꯑꯔꯦꯝꯕꯗ ꯃꯇꯝ ꯃꯥꯡꯍꯟꯕ ꯍꯥꯏꯕꯁꯤ ꯃꯍꯥꯛꯀꯤ ꯈ꯭ꯋꯥꯏꯗꯒꯤ ꯄꯥꯝꯗꯕ ꯍꯩꯅꯕꯤ ꯑꯃ ꯑꯣꯏꯔꯕꯅꯤ ꯉꯁꯤꯗꯤ꯫ ꯂꯩꯁꯅꯥꯅ ꯄꯥꯎꯈꯨꯝ ꯑꯣꯏꯅ, "ꯀꯔꯤ ꯂꯩꯔꯒꯦ?" ꯁꯣꯅꯤꯅ ꯅꯣꯛꯂꯒ, "ꯀꯩꯅꯣ, ꯀꯩ ꯂꯩꯔꯒꯦꯒ ꯇꯧꯈꯠꯂꯛꯏꯁꯤꯅ? ꯍꯣ, ꯀꯩꯅꯣꯝ ꯆꯥꯔꯨꯁꯤꯅꯦ ꯇꯧꯕ꯫" "ꯑꯁ, ꯅꯪ ꯑꯗꯨꯝ ꯆꯥꯊꯣꯛꯎꯔꯣ꯫ ꯑꯩ ꯁꯤ ꯄꯔꯥꯁꯦ ꯑꯝꯇ ꯐꯥꯅꯕ ꯇꯧꯈꯤꯒꯦ꯫ ꯅꯪ ꯁꯥꯎꯔꯨꯅꯨ, ꯁꯣꯅꯤ꯫" ꯑꯅꯝ ꯀꯟꯕꯤ ꯁꯣꯅꯤꯅꯤ ꯃꯥꯅ ꯅꯤꯡꯈꯤꯕꯗꯨ ꯇꯧꯗ꯭ꯔꯕꯗꯤ ꯌꯥꯗꯦ ꯍꯥꯏꯗꯨꯅ ꯂꯩꯁꯅꯥꯗ ꯒꯤꯔꯤ ꯒꯤꯔꯤ ꯇꯛꯄ ꯍꯧꯔꯛꯂꯦ꯫ ꯂꯩꯁꯅꯥꯒꯤ ꯃꯈꯨꯠꯇꯨ ꯇꯥꯞ ꯄꯥꯏꯔꯒ, ꯂꯥꯛꯑꯣ, ꯌꯥꯔꯣꯏ, ꯍꯣꯔꯦꯟ ꯀꯣꯟꯅ ꯄꯥꯎꯕ ꯑꯗꯨꯝ꯫" ꯂꯩꯁꯅꯥꯁꯨ ꯑꯁꯨꯝꯅ ꯒꯤꯔꯤ ꯒꯤꯔꯤ ꯇꯪꯃꯜꯂꯛꯄꯗꯨꯗ ꯅꯨꯡꯉꯥꯏꯔꯔꯣꯏ ꯈꯟꯅ, "ꯍꯣꯏ, ꯆꯠꯂꯨꯔꯁꯦ꯫" ꯑꯁꯨꯝꯅ ꯐꯨꯛ ꯍꯧꯒꯠꯇꯨꯅ ꯂꯩꯁꯅꯥ, ꯁꯣꯅꯤ ꯄꯨꯟꯅ ꯀꯥꯗꯨꯗꯒꯤ ꯊꯣꯛꯃꯤꯟꯅꯔꯛꯂꯦ꯫ ꯊꯥꯖꯗꯤ ꯉꯁꯤ ꯁ꯭ꯀꯨꯜ ꯂꯥꯛꯇꯕꯅꯤ꯫ ꯀꯦꯟꯇꯤꯟꯂꯣꯝꯗ ꯂꯥꯛꯄꯗ ꯅꯨꯄꯥ ꯑꯃꯅ ꯐꯠ ꯊꯠꯆꯤꯜꯂꯒ, "ꯁꯣꯅꯤ, ꯑꯩꯅ ꯅꯉꯣꯟꯗ ꯉꯔꯥꯡ ꯍꯥꯏꯌꯣ ꯍꯥꯏꯕ ꯋꯥꯗꯣ ꯅꯪ ꯍꯧꯖꯤꯛꯐꯥꯎ ꯍꯥꯏꯗ꯭ꯔꯤ ꯅꯠꯇ꯭ꯔꯥ?" ꯁꯣꯅꯤ ꯐꯠ ꯈꯣꯟꯖꯦꯜꯗꯨ ꯇꯝꯅ ꯌꯦꯡꯂꯒ ꯃꯁꯥꯗꯨ ꯇꯂꯤ ꯇꯂꯤ ꯇꯧꯗꯨꯅ ꯍꯥꯏꯔꯛꯏ, "ꯍꯩꯃꯥ, ꯗꯥ ꯖꯤꯇꯦꯁ, ꯑꯗꯨꯗꯣ꯫" ꯖꯤꯇꯦꯁ ꯃꯁꯥꯗꯨ ꯌꯥꯝ ꯀꯥꯛꯅ, "ꯌꯥꯔꯦ꯫" ꯂꯩꯁꯅꯥꯗ ꯑꯣꯟꯁꯤꯜꯂꯒ, "ꯂꯩꯁꯅꯥ, ꯑꯩꯈꯣꯏ ꯑꯅꯤ ꯑꯁ꯭ꯋꯥꯏꯐꯥꯎꯇ꯫" ꯂꯩꯁꯅꯥ ꯃꯁꯥꯗꯨ ꯈꯣꯏꯗꯧ ꯁꯥꯎꯅꯤꯡꯕꯅ ꯌꯥꯗ꯭ꯔꯦ꯫ ꯁꯣꯅꯤꯅ ꯉꯁꯤ ꯇꯧꯔꯤꯕꯁꯤ ꯂꯩꯁꯅꯥ ꯍꯧꯖꯤꯛꯇꯗ ꯒ꯭ꯌꯥꯟ ꯂꯥꯛꯂꯦ꯫ ꯂꯩꯁꯅꯥ ꯖꯤꯇꯤꯁꯇ ꯑꯗꯨꯃꯛ ꯌꯦꯡꯂꯒ, "ꯑꯦ, ꯑꯩꯗꯤ ꯀꯩꯒꯤ?" ꯖꯤꯇꯤꯁꯅ ꯁꯣꯅꯤꯗ ꯆꯠꯈ꯭ꯔꯣ ꯍꯥꯏꯕꯒꯤ ꯃꯑꯣꯡꯗ ꯏꯪꯒꯤꯠ ꯇꯧꯔꯛꯂꯤ꯫ ꯁꯣꯅꯤꯅ, "ꯂꯩꯁꯅꯥ, ꯅꯈꯣꯏꯕꯥꯅꯤ ꯋꯥꯔꯤ ꯉꯥꯏꯍꯥꯛ ꯁꯥꯔꯝꯃꯣ, ꯑꯩ ꯀꯥꯗ ꯑꯝꯇ ꯆꯪꯉꯨꯒꯦ꯫" ꯂꯩꯁꯅꯥ ꯄꯥꯎꯈꯨꯝ ꯑꯃꯠꯇ ꯄꯤꯗꯦ ꯁꯣꯅꯤꯒꯤ꯫ ꯁꯣꯅꯤꯁꯨ ꯆꯠꯈ꯭ꯔꯦ ꯍꯧꯖꯤꯛꯇꯤ꯫ ꯖꯤꯇꯤꯁꯅ ꯃꯈꯥ ꯇꯥꯅ, "ꯁꯣꯅꯤꯅ ꯀꯔꯤꯝꯇ ꯐꯣꯡꯗꯣꯔꯛꯇ꯭ꯔꯤꯕꯣ?" ꯂꯩꯁꯅꯥ ꯑꯗꯨꯃꯛ ꯆꯝꯅ, "ꯀꯩꯕꯨꯅꯣ ꯍꯥꯏꯁꯦ?" ꯖꯤꯇꯤꯁ ꯐꯠ ꯂꯥꯎꯅ ꯑꯗꯨꯃꯛ ꯍꯥꯏꯔꯛꯏ, "ꯑꯩ ꯅꯪꯕꯨ ꯇꯁꯦꯡꯅ ꯅꯨꯡꯁꯤꯔꯨꯔꯦ, ꯂꯩꯁꯅꯥ꯫" ꯂꯩꯁꯅꯥ ꯃꯥꯒꯤ ꯇꯔꯪ ꯇꯔꯪꯕ ꯃꯃꯤꯠ ꯑꯅꯤꯗꯨ ꯖꯤꯇꯤꯁꯇ ꯇꯤꯉꯛ ꯇꯤꯉꯛ ꯌꯦꯡꯂꯛꯏ, ꯑꯗꯨꯒ ꯍꯥꯏꯔꯛꯏ, "ꯑꯩ ꯑꯗꯨꯒꯨꯝꯕꯗ ꯀꯥ ꯍꯦꯟꯅ ꯍꯛꯆꯤꯟꯅ ꯈꯟꯖꯤꯟꯕ ꯀꯩꯁꯨ ꯂꯩꯖꯗꯦ꯫ ꯑꯗꯨꯒ ꯑꯃꯔꯣꯝꯗꯅ, ꯅꯍꯥꯛꯅ ꯑꯩꯕꯨ ꯑꯁꯥ ꯇꯧꯕꯒꯨꯝ, ꯑꯩꯅꯁꯨ ꯀꯅꯥꯒꯨꯝꯕ ꯃꯤꯁꯛ ꯑꯃꯕꯨ ꯑꯩꯒꯤ ꯊꯃꯣꯏꯒꯤ ꯃꯔꯨꯝꯗ ꯂꯥꯠꯇꯨꯅ ꯊꯝꯈ꯭ꯔꯦ꯫ ꯉꯥꯛꯄꯤꯌꯨ꯫ ꯃꯁꯤꯒꯤꯗꯃꯛ ꯑꯗꯣꯝꯒꯤ ꯋꯥꯐꯝꯗ ꯑꯩ ꯑꯦꯛꯁꯦꯞ ꯇꯧꯕ ꯉꯝꯗ꯭ꯔꯦ꯫" "It's okay, ꯀꯩꯁꯨ ꯀꯥꯏꯗꯦ꯫" "ꯐꯔꯦ, ꯑꯗꯨꯗꯤ ꯑꯩꯁꯨ ꯆꯠꯂꯒꯦ꯫" ꯑꯁꯤ ꯍꯥꯏꯗꯨꯅ ꯂꯩꯁꯅꯥ ꯀꯦꯟꯇꯤꯟꯂꯣꯝꯗ ꯆꯠꯇꯕꯤꯗ ꯃꯥꯒꯤ ꯀꯥꯔꯣꯝꯗ ꯑꯣꯏꯅ ꯆꯠꯈ꯭ꯔꯦ꯫ ꯖꯤꯇꯤꯁ ꯑꯈꯥꯕ ꯃꯤꯅꯣꯛ ꯑꯃ ꯅꯣꯛꯂꯒ, "ꯐꯩ, ꯐꯩ꯫ ꯑꯩꯉꯣꯟꯗ ꯁꯤꯡꯅꯔꯕꯅꯤꯅ ꯁꯤꯡꯅꯕꯒꯤ ꯊꯕꯛ ꯇꯧꯕ ꯇꯥꯕꯅꯤꯗꯅ꯫ ꯁꯣꯝꯗꯅ ꯉꯥꯟꯕꯁꯨ ꯃꯆꯤ ꯃꯆꯤꯗ ꯀꯔꯤ ꯀꯔꯤꯅꯣ ꯈꯪꯗꯦ, ꯗꯥꯏꯔꯤ ꯑꯃꯗ ꯄꯪꯏꯗ ꯏꯔꯤ꯫ ꯔꯥꯍꯨꯜ ꯆꯪꯂꯛꯇꯨꯅ, "ꯏꯃꯥꯏ, ꯍꯟꯗꯛꯇꯤ ꯂꯥꯏꯅꯥ ꯑꯃ ꯇꯧꯈꯠꯂꯛꯑꯦ ꯅꯨꯄꯥꯁꯦ꯫" ꯉꯥꯟꯕ ꯅꯣꯛꯂꯒ, "ꯀꯩꯅꯣ ꯍꯥꯏꯁꯦ ꯕꯣꯟꯙꯨ? ꯈꯣꯟꯗꯥꯗꯤ ꯍꯥꯎꯇ꯭ꯔꯦꯍꯦ꯫" ꯉꯥꯟꯕ ꯑꯗꯨꯃꯛ ꯅꯣꯛꯂꯒ, "ꯀꯩꯗꯧꯔꯦ ꯍꯥꯏꯕꯅꯣ?" ꯔꯥꯍꯨꯜꯅ, "ꯁꯨꯝ ꯅꯨꯡꯁꯤꯔꯛꯄ꯫" "ꯍꯣꯃꯣ ꯌꯥꯝ ꯃꯥꯜꯂꯦ, ꯌꯥꯝ ꯄꯛꯇꯦ, ꯑꯗꯨꯃꯥꯏꯅ ꯍꯥꯏꯔꯛꯀꯅꯨ꯫" ꯔꯥꯍꯨꯜ ꯅꯨꯄꯤꯒꯤ ꯇꯥꯏꯞꯇ ꯇꯧꯒꯦ ꯌꯥꯎꯅ ꯇꯧꯗꯨꯅ ꯃꯔꯩꯒꯗꯨ ꯀꯣꯂꯤ ꯀꯣꯂꯤ ꯁꯦꯝ ꯁꯦꯝꯗꯨꯅ, "ꯍꯩꯃꯥ, ꯑꯁꯦꯡꯕꯩꯔꯣ?" "ꯕꯥꯂꯣꯍꯦ, ꯑꯣꯀꯦ ꯇꯥꯔꯦ꯫ ꯂꯤꯂꯥꯒꯤ ꯍꯦꯔꯣꯏꯟ ꯁꯥꯕ ꯌꯥꯔꯅꯤ꯫" ꯑꯁꯨꯝꯅ ꯃꯔꯨꯞ ꯑꯅꯤꯗꯨ ꯋꯥꯔꯤ ꯁꯥꯟꯅꯔꯤꯉꯩ ꯅꯨꯄꯤ ꯑꯃꯒꯤ ꯈꯣꯟꯖꯦꯜꯗ ꯉꯥꯟꯕꯅ ꯐꯝꯂꯤꯕ ꯑꯗꯣꯝꯗ ꯆꯪꯂꯛꯇꯨꯅ ꯈꯣꯟꯖꯦꯜ ꯑꯃꯅ ꯍꯥꯏꯔꯛꯏ, "ꯉꯥꯟꯕ!" ꯉꯥꯟꯕ ꯃꯥꯒꯤ ꯗꯥꯏꯔꯤꯗꯨ ꯐꯠ ꯂꯥꯎꯅ ꯈꯨꯝꯖꯤꯜꯂꯒ ꯀꯧꯔꯛꯂꯤꯕ ꯈꯣꯟꯖꯦꯜꯗꯨꯗ ꯃꯥꯁꯨ ꯐꯠ ꯌꯦꯡꯊꯣꯔꯛꯏ꯫ "ꯉꯥꯟꯕ, ꯑꯦꯛꯖꯥꯝ ꯀꯨꯏꯁꯤꯜꯂꯛꯇ꯭ꯔꯦꯅꯦ꯫" ꯂꯦꯝꯁꯅꯥꯅ ꯍꯥꯏꯔꯞ ꯃꯣꯃꯣꯟ ꯅꯣꯛꯂꯒ ꯍꯥꯏꯔꯛꯄꯅꯤ꯫ ꯑꯁꯨꯝꯅ ꯂꯦꯝꯁꯅꯥꯅ ꯑꯁꯤ ꯍꯥꯏꯗꯨꯅ ꯉꯥꯟꯕꯒꯤ ꯃꯅꯥꯛ ꯇꯝꯅ ꯆꯪꯁꯤꯜꯂꯛꯇꯨꯅ ꯉꯥꯟꯕꯒꯤ ꯅꯥꯛꯇ ꯉꯦꯛ ꯐꯝꯊꯔꯛꯏ꯫ ꯉꯥꯟꯕ ꯍꯩꯅꯤꯡꯗꯅ, "ꯑꯦ, ꯔꯥꯍꯨꯜꯗꯤ ꯀꯃꯥꯏ ꯀꯃꯥꯏ ꯇꯧꯔꯦ?" ꯔꯥꯍꯨꯜꯁꯨ ꯐꯠ ꯑꯗꯨꯝ ꯍꯥꯏꯔꯛꯏ, "ꯌꯥꯝ ꯅꯨꯡꯉꯥꯏꯔꯤ꯫" ꯂꯦꯝꯁꯅꯥ ꯑꯃꯗꯤ ꯉꯥꯟꯕ ꯀꯥ ꯄꯨꯟꯅ ꯇꯥꯃꯤꯟꯅꯗꯦ꯫ ꯂꯦꯝꯁꯅꯥꯅ ꯉꯥꯟꯕꯁꯤ ꯃꯍꯧꯁꯥꯗꯒꯤ ꯍꯧꯅ ꯉꯥꯎꯖꯗꯨꯅ ꯂꯥꯛꯄꯅꯤ꯫ ꯂꯦꯝꯁꯅꯥ ꯍꯟꯗꯛ ꯃꯔꯛꯇꯤ ꯃꯁꯥ ꯉꯝꯃꯨꯗꯕꯒꯤ ꯃꯇꯝ ꯈꯔꯗꯤ ꯂꯤꯞ ꯂꯧꯔꯨꯔꯦ꯫ ꯑꯁꯨꯝꯅ ꯋꯥꯔꯤ ꯇꯧꯔꯤꯉꯩ ꯁ꯭ꯀꯨꯜꯒꯤ ꯕ꯭ꯔꯦꯛꯀꯤ ꯕꯦꯜꯗꯨꯁꯨ ꯇꯥꯈ꯭ꯔꯦ꯫ ꯂꯦꯝꯁꯅꯥ ꯉꯥꯟꯕ ꯑꯃꯗꯤ ꯔꯥꯍꯨꯜꯗ ꯏꯪꯒꯤꯠ ꯄꯤꯔꯝꯗꯨꯅ ꯃꯥꯁꯨ ꯀꯥꯗꯨꯗꯒꯤ ꯆꯠꯈ꯭ꯔꯦ꯫ ꯑꯇꯠ ꯑꯈꯥꯝ ꯅꯥꯏꯗꯅ ꯃꯇꯝ ꯃꯥꯒꯤ ꯈꯣꯡꯆꯠꯇꯤ ꯑꯁꯨꯝ ꯂꯥꯛꯄꯅ 10ꯒꯤ ꯑꯦꯛꯖꯥꯝꯁꯨ ꯂꯣꯏꯈ꯭ꯔꯦ꯫ ꯑꯁꯨꯝꯅ ꯑꯃꯨꯛ ꯃꯇꯝ ꯃꯥ ꯂꯩꯔꯝꯕꯅ ꯃꯊꯪ ꯃꯊꯪ ꯂꯥꯛꯇꯨꯅ 10ꯒꯤ ꯔꯤꯖꯜꯠꯁꯨ ꯍꯥꯏꯗꯣꯛꯈ꯭ꯔꯦ꯫ ꯍꯩ ꯃꯃꯥ, ꯅꯆꯥꯅꯨꯄꯥꯁꯤ ꯁꯦꯀꯦꯟ ꯄꯣꯖꯤꯁꯟꯗ ꯌꯥꯎꯔꯦꯅꯦꯍꯦ꯫ ꯌꯥꯏꯁ꯭ꯀꯨꯜꯅ ꯃꯥꯡꯒꯣꯜꯗꯒꯤ ꯈꯕꯔꯗꯨ ꯌꯦꯡꯅ ꯌꯦꯡꯅ ꯍꯥꯏꯔꯛꯄꯅꯤ꯫ ꯉꯥꯟꯊꯣꯏ ꯄ꯭ꯔꯞ ꯄ꯭ꯔꯞ ꯏꯃꯨꯡꯗꯒꯤ ꯆꯦꯟꯊꯣꯔꯛꯂꯒ, "ꯍꯥ? ꯀꯩ ꯍꯥꯏꯕꯅꯣ ꯃꯣꯏ ꯄꯥꯕꯨꯡ? ꯑꯁꯦꯡꯕꯔꯣ? ꯏꯆꯥꯕꯨ ꯁꯦꯀꯦꯟ ꯄꯣꯖꯤꯁꯟꯗ ꯌꯥꯎꯔꯦꯕ?" ꯌꯥꯏꯁ꯭ꯀꯨꯜ ꯍꯔꯥꯎꯅ ꯅꯣꯛꯂꯒ, "ꯑꯁꯦꯡꯕꯗꯣ ꯁꯤꯗ ꯂꯩꯔꯕꯅꯤꯅꯦ, ꯇꯣ꯫" ꯈꯕꯔꯗꯨ ꯉꯥꯟꯊꯣꯏꯗ ꯌꯦꯡꯍꯜꯂꯤ꯫ ꯉꯥꯟꯊꯣꯏ ꯍꯔꯥꯎꯕꯣꯏ ꯀꯩꯕꯣꯏ ꯏꯃꯨꯡꯂꯣꯝꯗ ꯃꯃꯥꯏ ꯑꯣꯟꯁꯤꯜꯂꯒ, "ꯏꯕꯨꯡꯉꯣ! ꯍꯣꯏ ꯏꯕꯨꯡꯉꯣ! ꯇꯥꯕ꯭ꯔꯅꯦ ꯅꯪꯕꯣ? ꯏꯕꯨꯡꯉꯣ!" ꯑꯃꯨꯛ ꯐꯠ ꯃꯄꯨꯔꯣꯏꯕꯗ ꯑꯣꯟꯁꯤꯜꯂꯒ, "ꯃꯣꯏ ꯄꯥꯕꯨꯡ, ꯌꯥꯝ ꯅꯨꯡꯉꯥꯏ ꯍꯥꯏꯕ ꯉꯁꯤꯗꯤ ꯏꯆꯥꯒꯤ ꯄꯥꯎꯁꯤꯅ꯫ ꯑꯩꯅ ꯍꯥꯏꯗ꯭ꯔꯥ, ꯏꯆꯥꯅ ꯈꯟꯈꯤꯕ ꯋꯥꯈꯜꯗꯤ ꯂꯦꯝꯅ ꯃꯥꯡꯉꯣꯏ ꯍꯥꯏꯗꯅ?" ꯉꯥꯟꯕꯁꯨ ꯐꯠ ꯏꯃꯨꯡꯗꯒꯤ ꯒ꯭ꯔꯣꯡ ꯒ꯭ꯔꯣꯡ ꯆꯦꯟꯊꯣꯔꯛꯂꯒ, "ꯀꯩ ꯍꯥꯏꯒꯦ ꯃꯥ?" "ꯇꯨ ꯇꯨ, ꯌꯦꯡꯉꯣ, ꯏꯆꯥꯒꯤ ꯐꯣꯇꯣꯒ ꯀꯣꯟꯅꯅ ꯌꯥꯎꯔꯤꯁꯦ꯫" ꯉꯥꯟꯊꯣꯏ ꯃꯆꯥꯒꯤ ꯅꯥꯛꯇ ꯂꯦꯞꯄꯒ ꯃꯈꯨꯠꯇꯨꯅ ꯈꯕꯔꯗꯨ ꯄꯥꯏꯗꯨꯅ ꯃꯆꯥꯗ ꯌꯦꯡꯍꯟꯗꯨꯅ ꯍꯥꯏꯔꯛꯄꯅꯤ꯫ ꯉꯥꯟꯕ ꯅꯣꯛꯂꯒ, "ꯏꯃꯥ, ꯑꯩ ꯉꯁꯥꯏꯅ ꯈꯪꯂꯦ꯫ ꯏꯃꯥ ꯍꯣꯏ ꯕꯕꯥ ꯍꯣꯏꯗ ꯁꯔꯄ꯭ꯔꯥꯏꯖ ꯑꯣꯏꯅ ꯈꯪꯍꯟꯒꯦꯅ ꯉꯥꯏꯕꯅꯦ꯫" ꯌꯥꯏꯁ꯭ꯀꯨꯜ ꯃꯥꯡꯒꯣꯜꯒꯤ ꯁꯣꯐꯥꯗꯨꯗ ꯐꯝꯅ ꯐꯝꯅ, "ꯍꯣꯏꯅꯦ, ꯆꯨꯝꯃꯤꯅꯦ, ꯅꯦꯠꯀꯤ ꯃꯇꯝꯅꯤꯅꯦ꯫" ꯉꯥꯟꯊꯣꯏꯅ, "ꯀꯩꯅꯣ ꯅꯠ ꯑꯕꯨ ꯃꯣꯏ ꯄꯥꯕꯣ?" ꯌꯥꯏꯁ꯭ꯀꯨꯜꯅ, "ꯄꯦꯜꯂꯦꯍꯦ ꯑꯋꯣꯏꯕ꯫" ꯉꯥꯟꯕ ꯅꯣꯛꯂꯒ, "ꯍꯣꯏ ꯏꯃꯥ, ꯌꯥꯔꯦꯁꯦ꯫ ꯏꯃꯥꯒꯤ ꯏꯪꯒ꯭ꯔꯥꯖꯤ ꯐꯩꯔꯦꯡ ꯇꯨꯔꯦꯡꯕꯗꯣ ꯉꯥꯡꯂꯅꯨ꯫ ꯃꯤ ꯇꯥꯔꯗꯤ ꯀꯩꯅꯣꯝ ꯈꯟꯅꯔꯅꯤ꯫ ꯍꯩ, ꯑꯇꯩ ꯂꯥꯏꯔꯤ, ꯃꯃꯥ, ꯋꯥꯊꯤ ꯉꯥꯡꯅꯔꯔꯣꯏꯁꯤ꯫ ꯑꯗꯨꯒꯤ ꯃꯍꯨꯠꯇ ꯅꯆꯥꯅꯨꯄꯥꯅ ꯄꯣꯖꯤꯁꯟ ꯌꯥꯎꯔꯛꯄꯒꯤ ꯀꯔꯤ ꯆꯥꯁꯦꯕ?" ꯉꯥꯟꯊꯣꯏꯅ, "ꯃꯣꯏ ꯄꯥꯕꯣ, ꯑꯩꯗꯤ ꯃꯈꯣꯡ ꯃꯔꯤ ꯄꯥꯟꯕ ꯆꯥꯅꯤꯀꯣ ꯉꯁꯤꯗꯤ꯫ ꯏꯆꯥꯒꯤ ꯑꯁꯨꯛ ꯅꯨꯡꯉꯥꯏꯕ ꯃꯤꯀꯨꯞꯁꯤꯗ ꯆꯥꯗꯅꯒꯗꯤ ꯇꯣꯛꯑꯣꯏ ꯍꯥꯏꯁꯤꯅꯤ ꯑꯩꯗꯤ꯫" ꯌꯥꯏꯁ꯭ꯀꯨꯜꯅ, "ꯊꯤꯕꯣꯡꯗꯤ ꯐꯖꯅ ꯂꯥꯎꯕꯖꯥꯠꯅꯤꯍꯦ ꯃꯃꯥ ꯅꯪꯁꯦ꯫" "ꯌꯥꯔꯦ ꯃꯣꯏ ꯄꯥꯕꯨꯡ, ꯈꯟꯅꯕ ꯍꯧꯅꯔꯣꯏꯁꯤ꯫ ꯆꯤꯟꯖꯥꯛ ꯍꯥꯏꯁꯤꯗꯤꯅꯦ, ꯃꯄꯥꯜ ꯐꯔꯤꯉꯩꯗ ꯆꯥꯍꯧꯒꯗꯕꯅꯤ꯫ ꯄꯣꯛꯄꯨ ꯆꯥꯟꯅꯗꯕ ꯆꯤꯟꯖꯥꯛꯂꯣ?" ꯉꯥꯟꯕ ꯅꯣꯛꯂꯒ, "ꯍꯥ? ꯀꯔꯤ ꯍꯥꯏꯕ ꯏꯃꯥ? ꯑꯩꯗꯤ ꯅꯍꯥꯟꯈꯩ ꯈꯪꯗꯦ꯫ ꯑꯩꯈꯣꯏ ꯄꯥꯕꯨꯡꯅ ꯅꯍꯥꯟꯈꯩ ꯑꯩꯈꯣꯏ ꯃꯥꯁꯦ ꯄꯣꯛꯀꯁꯦ ꯂꯣꯟꯅ ꯂꯣꯟꯅ ꯄꯤꯖꯔꯝꯃꯤꯖꯥꯠ ꯑꯣꯏꯔꯦ꯫" ꯑꯁꯤ ꯍꯥꯏꯗꯨꯅ ꯉꯥꯟꯕ ꯁꯦꯀꯦꯟ ꯐꯥꯗꯦ ꯈꯕꯔꯗꯨꯗ ꯃꯤꯠꯐꯝ ꯊꯝꯗꯨꯅ ꯇꯨꯃꯤꯟꯅ ꯂꯩꯈ꯭ꯔꯦ ꯑꯃꯨꯛ꯫ ꯉꯥꯟꯊꯣꯏꯅ, ꯀꯩꯗꯧꯔꯦ ꯏꯕꯨꯡꯉꯣ?" ꯉꯥꯟꯕꯅ, "ꯀꯩꯁꯨ ꯇꯧꯗꯦ ꯏꯃꯥ꯫ ꯑꯗꯣ ꯏꯃꯥ, ꯆꯥꯅꯕꯗꯣ ꯑꯩ ꯑꯣꯏꯅ ꯂꯩꯔꯨꯔꯒꯦ꯫" ꯌꯥꯏꯁ꯭ꯀꯨꯜꯅ, "ꯌꯥꯗꯦ, ꯌꯥꯗꯦ, ꯏꯄꯥ ꯂꯩꯔꯨꯗꯧꯅꯤ꯫ ꯏꯄꯥ ꯑꯗꯨꯝ ꯋꯥꯀꯤꯡ ꯊꯣꯛꯈ꯭ꯔꯗꯧꯅꯤ꯫ ꯋꯥꯔꯤꯁꯨ ꯋꯥꯔꯤꯅꯤ, ꯏꯆꯥꯗꯤ ꯌꯦꯟ ꯆꯥꯗꯕꯅꯤꯅ ꯉꯥ ꯑꯣꯏꯅ ꯂꯩꯔꯛ ꯇꯥꯔꯦꯅꯦ ꯍꯥ?" ꯉꯥꯟꯕ ꯅꯣꯛꯂꯒ, "ꯍꯣꯏ ꯄꯥꯕꯨꯡ, ꯉꯥꯖꯥꯎ ꯑꯃ ꯍꯦꯛ ꯂꯩꯊꯔꯛꯂꯒꯦꯁꯦ, ꯑꯗꯨꯒ ꯃꯃꯥ ꯅꯪꯒꯤꯅ꯫" ꯉꯥꯟꯊꯣꯏꯅ, "ꯀꯧꯁꯤꯟꯅꯕꯒ ꯌꯥꯔꯣꯏꯀꯣ ꯃꯣꯏ ꯄꯥꯕꯨꯡ꯫" ꯑꯁꯨꯝꯅ ꯌꯥꯏꯁ꯭ꯀꯨꯜ ꯋꯥꯔꯤ ꯇꯧꯔꯝꯂꯕ ꯃꯇꯨꯡ ꯀꯩꯊꯦꯜꯗ ꯆꯠꯈ꯭ꯔꯦ꯫ ꯁꯣꯝꯗꯅ ꯒꯥꯔꯗꯦꯟ ꯑꯃꯗ ꯊꯧꯕ ꯑꯃꯗꯤ ꯂꯩꯁꯅꯥ ꯒꯥꯔꯗꯦꯟꯗꯨꯒꯤ ꯑꯀꯣꯏꯕꯗ ꯀꯣꯏꯅ ꯆꯠꯇꯨꯅ ꯋꯥꯔꯤ ꯇꯧꯔꯤ꯫ ꯇꯁꯦꯡꯕꯗꯤ ꯊꯧꯕ ꯑꯃꯗꯤ ꯂꯩꯁꯅꯥ ꯀꯔꯤꯃꯠꯇ ꯀꯣꯏꯅꯗꯦ꯫ ꯑꯉꯥꯡ ꯑꯣꯏꯔꯤꯉꯩꯗꯒꯤ ꯍꯧꯅ ꯑꯗꯨꯝꯅ ꯂꯥꯛꯄꯅ ꯋꯥꯈꯜ ꯄꯨꯛꯆꯦꯜ ꯇꯤꯡꯅ ꯃꯔꯨꯞꯀꯨꯝ ꯊꯧꯕꯅ ꯂꯩꯁꯅꯥꯕꯨ ꯈꯟꯖꯩ꯫ ꯑꯃꯔꯣꯝꯗꯅ ꯂꯩꯁꯅꯥꯅꯗꯤ ꯃꯥꯒꯤ ꯋꯥꯈꯜꯗ ꯊꯧꯕꯁꯤ ꯃꯍꯥꯛꯀꯤ ꯑꯁꯦꯡꯕ ꯅꯨꯡꯁꯤꯕ ꯑꯣꯏꯔꯒꯅꯤ ꯍꯥꯏꯅ ꯈꯟꯖꯈ꯭ꯔꯕꯅꯤ꯫ ꯃꯐꯝ ꯑꯁꯤꯗ ꯂꯥꯛꯂꯤꯕꯁꯤꯁꯨ ꯊꯋꯥꯏ ꯌꯥꯎꯈꯤꯗ꯭ꯔꯕ ꯂꯩꯁꯅꯥꯅ 10ꯒꯤ ꯑꯦꯛꯖꯥꯝꯗ ꯃꯅꯤꯄꯨꯔ ꯄꯨꯝꯕꯒꯤ ꯑꯣꯏꯅ ꯇꯣꯞꯄꯔ ꯂꯥꯛꯄꯗ ꯅꯨꯡꯉꯥꯏꯕ ꯐꯣꯡꯗꯣꯛꯄ ꯑꯣꯏꯅ ꯊꯧꯕꯗ ꯆꯠꯂꯨꯁꯤ ꯍꯥꯏꯅ ꯃꯐꯝꯁꯤꯗ ꯂꯥꯛꯈꯤꯕꯅꯤ꯫ ꯊꯧꯕꯅ, "ꯂꯩꯁꯅꯥ, ꯅꯪꯁꯤ ꯌꯥꯝ ꯍꯣꯡꯉꯦ꯫ ꯍꯥꯟꯅꯒꯤ ꯂꯩꯁꯅꯥꯗꯣ ꯅꯠꯇ꯭ꯔꯦ꯫" ꯂꯩꯁꯅꯥ ꯇꯞꯅ, "ꯀꯃꯥꯏ ꯇꯧꯒꯦ ꯍꯣꯡꯕ ꯍꯥꯏꯁꯦ ꯊꯧꯕ? ꯀꯃꯥꯏ ꯃꯥꯟꯅꯗ꯭ꯔꯤꯅꯣꯕ?" ꯊꯧꯕ ꯃꯣꯃꯣꯟ ꯅꯣꯛꯂꯒ, "ꯑꯗꯨꯕꯨꯔꯣ, ꯅꯪꯅ ꯑꯣꯏꯔꯤꯕ ꯑꯃꯗꯤ ꯑꯣꯏꯔꯛꯂꯤꯕ ꯃꯑꯣꯡ ꯑꯁꯤꯅ꯫" "ꯃꯤꯑꯣꯏꯕ ꯍꯥꯏꯕꯁꯦ ꯑꯉꯛꯄꯅꯤ ꯊꯧꯕ꯫ ꯑꯃꯅ ꯑꯃꯕꯨ ꯃꯇꯦꯡ ꯄꯥꯡꯅꯗꯨꯅ ꯄꯨꯟꯁꯤꯒꯤ ꯇꯥꯡꯀꯛ ꯀꯌꯥꯗ ꯁꯔꯨꯛ ꯌꯥꯕꯒꯨꯝ, ꯑꯩꯒꯤ ꯄꯨꯟꯁꯤꯗꯁꯨ ꯅꯍꯥꯛꯅ ꯑꯆꯧꯕ ꯃꯇꯦꯡ ꯑꯃ ꯄꯥꯡꯗꯨꯅ ꯄꯨꯟꯁꯤꯒꯤ ꯁꯤꯟꯕ ꯉꯝꯗꯕ ꯁꯔꯨꯛ ꯑꯃ ꯌꯥꯕꯤꯔꯤ꯫" ꯆꯠꯂꯝꯕ ꯈꯣꯡꯊꯥꯡꯗꯨ ꯆꯞ ꯂꯦꯞꯄꯒ ꯊꯧꯕ ꯂꯩꯁꯅꯥꯗ ꯃꯤꯠ ꯀꯨꯞꯇ ꯌꯦꯡꯂꯒ ꯍꯥꯏꯔꯛꯏ, "ꯑꯩ ꯒ꯭ꯌꯥꯟ ꯇꯥꯕ ꯉꯝꯗꯦꯕꯨ ꯂꯩꯁꯅꯥ꯫" ꯂꯩꯁꯅꯥ ꯇꯞꯅ, "ꯑꯩꯕꯨ ꯉꯁꯤꯒꯤ ꯊꯥꯛꯇ ꯁꯨꯃꯥꯏꯅ ꯑꯣꯏꯔꯛꯂꯤꯕꯁꯦ ꯅꯍꯥꯛꯀꯤ ꯊꯧꯗꯥꯡ ꯌꯥꯝ ꯆꯥꯎꯋꯦ ꯊꯧꯕ꯫ ꯃꯌꯥꯝꯒꯤ ꯈꯣꯟꯊꯤ ꯆꯥꯐꯝ, ꯑꯗꯒꯤ ꯏꯃꯥ ꯑꯃꯗꯤ ꯆꯤꯆꯦꯅ ꯐꯥꯎ ꯉꯥꯡꯕ ꯁꯛꯄꯗ ꯏꯅꯥ ꯇꯥꯕꯤꯔꯝꯗ꯭ꯔꯕ ꯑꯩꯅ ꯉꯁꯤꯗꯤ ꯅꯨꯄꯤ ꯑꯃꯒꯤ ꯑꯁꯦꯡꯕ ꯃꯁꯛ, ꯑꯁꯦꯡꯕ ꯅꯤꯇꯤ ꯅꯤꯌꯣꯝ, ꯂꯝꯆꯠ ꯁꯥꯖꯠ ꯉꯥꯛꯅ ꯆꯠꯄ ꯑꯣꯏꯕ ꯉꯝꯂꯛꯂꯤꯕꯁꯦ ꯄꯨꯝꯅꯃꯛ ꯈꯪꯍꯟꯕꯤꯔꯤꯕ ꯅꯍꯥꯛꯅꯅꯦ ꯊꯧꯕ꯫ ꯅꯍꯥꯛꯅ ꯑꯩꯕꯨ ꯑꯅꯧꯕ ꯃꯄꯣꯛ ꯑꯃ ꯄꯣꯛꯍꯟꯕꯅꯦ꯫ ꯉꯁꯤ ꯑꯩꯅ ꯃꯤꯌꯥꯝꯒꯤ ꯃꯀꯣꯛ ꯊꯣꯡꯗꯨꯅ ꯂꯥꯛꯂꯤꯕꯁꯤꯁꯨ ꯅꯍꯥꯛꯀꯤ ꯅꯇꯦꯡꯅꯅꯦ ꯊꯧꯕ꯫ ꯊꯧꯕ ꯅꯣꯛꯂꯒ, ꯑꯗꯨꯃꯥꯏꯅ ꯍꯥꯏꯒꯅꯣ ꯂꯩꯁꯅꯥ꯫ ꯁꯤꯗꯤ ꯑꯃꯅ ꯑꯃꯒꯤ ꯑꯐ ꯐꯠꯇ ꯇꯥꯛꯅꯕꯅꯦ꯫ ꯑꯆꯨꯝ ꯑꯔꯥꯜ ꯅꯩꯅꯕꯗ ꯃꯥꯅ ꯐꯕꯅꯤ, ꯃꯥꯅ ꯐꯠꯇꯕꯅꯤ ꯀꯩꯁꯨ ꯍꯥꯏꯅꯗꯕꯅꯦ꯫ ꯈꯪꯗꯕ ꯄꯣꯠ ꯎꯍꯟꯕ ꯍꯥꯏꯕꯁꯦ ꯑꯩꯈꯣꯏ ꯃꯤꯑꯣꯏꯕꯒꯤ ꯇꯉꯥꯏ ꯐꯗ꯭ꯔꯕ ꯙꯔꯃꯅꯦ꯫ ꯀꯔꯤ ꯈꯜꯂꯨꯔꯕꯅꯣ ꯈꯪꯗꯦ, ꯍꯟꯗꯛꯇꯤ ꯂꯩꯁꯅꯥ ꯊꯧꯕꯗ ꯌꯦꯡꯂꯒ ꯐꯠ ꯍꯥꯏꯔꯛꯏ, "ꯊꯧꯕ, ꯑꯩ ꯉꯁꯤꯗꯤ ꯅꯉꯣꯟꯗ ꯀꯔꯤꯒꯨꯝꯕ ꯈꯔ ꯍꯥꯏꯒꯦꯅ, ꯅꯪ ꯌꯥꯕꯤꯒꯗ꯭ꯔꯥ?" ꯊꯧꯕ ꯑꯗꯨꯝ ꯐꯠ ꯈꯨꯝꯂꯛꯏ, "ꯍꯥꯏꯌꯣ꯫ ꯌꯥꯒꯗꯕ ꯑꯣꯏꯔꯗꯤ ꯑꯩ ꯌꯥꯒꯦ꯫" "ꯌꯥꯔꯣꯏꯗꯕ ꯑꯣꯏꯔꯗꯤ ꯌꯥꯔꯣꯏꯁꯤ ꯅꯠꯇ꯭ꯔꯥ?" ꯊꯧꯕ ꯃꯣꯃꯣꯟ ꯅꯣꯛꯂꯒ, "ꯂꯩꯁꯅꯥ, ꯑꯩ ꯅꯪꯅ ꯍꯥꯏꯕꯗ ꯀꯔꯝ ꯀꯥꯟꯗ ꯌꯥꯗꯕ ꯌꯥꯎꯈꯤꯒꯦ?" "ꯌꯥꯎꯈꯤꯗꯦ꯫ ꯑꯗꯨꯕꯨ ꯉꯁꯤꯗꯤ, ꯉꯁꯤ ꯑꯩꯅ ꯍꯥꯏꯒꯗꯧꯔꯤꯕ ꯋꯥꯁꯤꯗꯤ ꯑꯩꯒꯤ ꯄꯨꯟꯁꯤꯒꯤ ꯑꯣꯏꯕ ꯋꯥꯅꯦ ꯊꯧꯕ꯫" "ꯍꯣꯏꯁꯦ, ꯍꯥꯏꯔꯣ, ꯑꯩ ꯌꯥꯔꯒꯦ꯫" ꯂꯩꯁꯅꯥꯅ ꯍꯦꯛ ꯍꯥꯏꯒꯦ ꯇꯧꯕꯒ ꯊꯧꯕꯒꯤ ꯐꯣꯟꯗ ꯀꯣꯜ ꯂꯥꯛꯂꯝꯃꯤ꯫ ꯊꯧꯕ ꯂꯥꯛꯂꯤꯕ ꯀꯣꯜꯗꯨ ꯈꯣꯡꯒ꯭ꯔꯥꯎ ꯄꯣꯀꯦꯠꯇꯒꯤ ꯐꯠ ꯂꯧꯊꯣꯛꯂꯒ ꯌꯦꯡꯉꯤ꯫ ꯃꯈꯣꯏꯅ ꯂꯩꯔꯤꯕ ꯖꯒꯥ ꯑꯗꯨꯗꯒꯤ ꯈꯔ ꯆꯠꯊꯣꯛꯂꯒ ꯊꯧꯕ ꯂꯥꯛꯂꯤꯕ ꯀꯣꯜꯗꯨ ꯋꯥꯔꯤ ꯁꯥꯟꯅꯔꯤ꯫ ꯋꯥꯔꯤ ꯁꯥꯟꯅꯕ ꯂꯣꯏꯔꯗꯨꯅ ꯊꯧꯕ ꯂꯩꯁꯅꯥꯒꯤ ꯅꯥꯛꯇ ꯐꯠ ꯑꯃꯨꯛ ꯆꯪꯂꯛꯏ꯫ "ꯂꯩꯁꯅꯥ, ꯏꯃꯥꯗꯣ ꯃꯁꯥ ꯉꯝꯗꯦꯅ ꯍꯥꯏ, ꯆꯠꯂꯁꯦ꯫ ꯀꯣꯟꯅ ꯑꯃꯨꯛ ꯐꯖꯅ ꯋꯥꯔꯤ ꯁꯥꯔꯁꯦ꯫" ꯂꯩꯁꯅꯥ ꯄꯥꯈꯠꯅ, "ꯀꯩ ꯑꯣꯏꯅ ꯉꯝꯗꯦ ꯍꯥꯏꯅꯣ?" "ꯌꯥꯝ ꯀꯟꯅ ꯉꯝꯗꯕꯗꯤ ꯃꯥꯟꯗꯦ꯫ ꯐꯔꯦ, ꯅꯪꯒꯤ ꯋꯥꯔꯤꯗꯣ ꯀꯣꯟꯅ ꯍꯥꯏꯔꯛꯑꯣ꯫ ꯅꯪ ꯁꯥꯎꯅꯨ, ꯌꯨꯝ ꯆꯠꯂꯁꯦ꯫" ꯂꯩꯁꯅꯥ ꯑꯁꯥ ꯀꯥꯏꯅ, "ꯍꯣꯏ꯫"